ꯑꯣ, ꯐꯔꯦ, ꯊꯣꯅꯣꯕꯤ, ꯅꯪꯅ ꯉꯥꯡꯉꯤꯗꯣ ꯀꯔꯝꯕ ꯀꯨꯀꯤ ꯅꯨꯄꯤ ꯅꯨꯄꯥ ꯑꯃ ꯊꯣꯛꯂꯛꯑꯒ ꯀꯨꯀꯤꯅ ꯇꯧꯔꯤꯁꯦ ꯂꯥꯜꯂꯦꯅ ꯍꯥꯏꯔꯛꯄ ꯀꯅꯥ ꯌꯥꯎꯒꯦ ꯅꯪꯅ ꯍꯥꯏꯔꯤꯅꯦꯕ? ꯅꯪꯅ ꯍꯥꯏꯔꯤꯕꯗꯨꯒꯤ ꯃꯇꯨꯡꯗ ꯍꯥꯏꯔꯛꯑꯗꯤ ꯀꯔꯝꯕ ꯃꯩꯇꯩ ꯅꯨꯄꯤ ꯅꯨꯄꯥ ꯑꯃ ꯊꯣꯛꯂꯛꯑꯒ ꯅꯣꯏ ꯃꯤꯇꯩꯅ ꯇꯧꯔꯤ ꯃꯌꯥꯝ, ꯅꯣꯏꯅ ꯍꯨꯔꯥꯜꯂꯤ ꯃꯌꯥꯝ, ꯅꯠꯇ꯭ꯔꯒ ꯅꯣꯏꯅ ꯆꯔꯆ ꯃꯩ ꯊꯥꯏ, ꯅꯣꯏꯅ ꯆꯔꯆꯇ ꯀꯔꯦꯝꯅꯩ, ꯅꯣꯏꯅ ꯕꯥꯏꯕꯜꯗ ꯀꯔꯦꯝꯅꯕ ꯃꯌꯥꯝꯁꯦ ꯑꯆꯨꯝꯕꯅꯤ, ꯑꯔꯥꯟꯕꯅꯤ ꯍꯥꯏꯕꯁꯤ ꯊꯣꯛꯂꯛꯄ ꯉꯝꯕ ꯀꯅꯥꯝꯇ ꯌꯥꯎꯒꯦꯕ? ꯅꯣꯏ ꯑꯁꯨꯛ ꯌꯥꯝꯃꯤꯕ ꯃꯩꯇꯩ ꯃꯔꯛꯁꯤꯗ ꯀꯅꯥꯒꯨꯝꯕ ꯑꯆꯨꯝꯕ ꯉꯥꯡꯉꯤꯕ ꯑꯃ ꯌꯥꯎꯈ꯭ꯔꯕꯒꯦꯕ? ꯑꯗꯨ ꯍꯥꯟꯅ ꯍꯥꯏꯔꯛꯑꯣꯅꯦ꯫ ꯑꯗꯨꯒ ꯑꯩꯈꯣꯏꯅ ꯅꯤꯡꯉꯤꯕ ꯂꯥꯏꯗꯨꯒꯤ ꯀꯔꯦꯝꯅꯔꯛꯀꯅꯨꯕ, ꯑꯩꯈꯣꯏꯅ ꯅꯤꯡꯉꯤꯕ ꯏꯁꯣꯔꯁꯤꯗ ꯀꯔꯦꯝꯅꯔꯛꯀꯅꯨꯕ꯫ ꯅꯣꯏꯒꯤ ꯕꯥꯏꯕꯜꯗꯨꯗ ꯑꯗꯨ ꯌꯥꯎꯕ꯭ꯔꯥ? ꯅꯣꯏꯒꯤ ꯕꯥꯏꯕꯜꯗꯨ ꯇꯣꯉꯥꯟꯕ꯭ꯔꯥꯕ? ꯀꯥꯏꯗ ꯇꯣꯉꯥꯟꯗꯣꯏꯅꯣ? ꯑꯩꯈꯣꯏꯅ ꯇꯧꯔꯤꯁꯦ ꯅꯣꯏꯒꯤ ꯕꯥꯏꯕꯜꯗꯗꯤ ꯃꯥꯟꯅꯔꯣꯏꯕ꯫ ꯀꯩꯒꯤꯅꯣ ꯍꯥꯏꯔꯗꯤꯅꯦ, ꯅꯣꯏꯅ ꯃꯤꯇꯩ ꯃꯆꯥ, ꯅꯣꯏꯅ ꯑꯩꯅ ꯉꯁꯤ ꯍꯥꯏꯗꯣꯏꯁꯦ, ꯏꯁꯣꯔꯅ ꯌꯥꯅꯤꯡꯗꯕ ꯍꯥꯏꯗꯣꯔꯛꯑꯗꯤ, forgive me꯫ ꯑꯗꯨꯅꯦ, ꯅꯣꯏ ꯃꯤꯇꯩꯅ ꯈ꯭ꯔꯤꯁꯇꯤꯌꯥꯟ ꯆꯪꯉꯤꯁꯦ ꯑꯌꯨꯛ ꯍꯧꯒꯠꯂꯒ ꯏꯔꯨ ꯃꯥꯏꯊꯕ ꯇꯟꯕꯒꯤ ꯅꯠꯇ꯭ꯔꯣ? ꯑꯁꯦꯡ ꯑꯃꯥꯡ ꯈꯥꯏꯗꯣꯛꯄꯒꯤ ꯇꯟꯕꯒꯤ ꯅꯠꯇ꯭ꯔꯣ ꯑꯅꯝꯕꯅ ꯅꯣꯏꯅ ꯃꯤ ꯈ꯭ꯔꯤꯁꯇꯤꯌꯥꯟ ꯑꯣꯜꯂꯤꯁꯦ? ꯑꯗꯨ ꯍꯥꯏꯔꯛꯑ ꯇꯥꯔꯦ꯫ ꯅꯪ ꯀꯩ ꯍꯥꯏꯗꯣꯏꯕ? ꯅꯣꯏꯒꯤ ꯕꯥꯏꯕꯜꯗꯨꯒ ꯑꯩꯈꯣꯏꯒꯤ ꯕꯥꯏꯕꯜꯗꯤ ꯀꯥꯏꯗꯤ ꯃꯥꯟꯅꯗꯣꯏꯕ? ꯕꯥꯏꯕꯜꯗ ꯇꯣꯉꯥꯜꯂꯦ ꯍꯥꯏꯕꯩ ꯅꯠꯇꯦꯅꯦ꯫ ꯅꯤꯡꯉꯤꯕ ꯏꯁꯣꯔꯗꯨ ꯅꯤꯡꯉꯤꯕ ꯃꯔꯝꯗꯣ ꯃꯥꯟꯅꯗꯕꯅꯤꯅ ꯃꯥꯟꯅꯔꯣꯏꯕ꯫ ꯑꯩꯈꯣꯏꯅ ꯅꯤꯡꯉꯤꯕꯁꯦ, ꯑꯩꯈꯣꯏꯅ ꯏꯁꯣꯔ ꯑꯁꯦꯡꯕ, ꯏꯁꯣꯔ ꯑꯁꯦꯡꯕꯅꯤꯅ ꯅꯤꯡꯉꯤꯅꯦꯕ꯫ ꯅꯣꯏꯅ ꯅꯤꯡꯉꯤꯕ ꯃꯔꯝꯗꯨꯗꯤ ꯏꯁꯣꯔ ꯑꯁꯦꯡꯕꯅꯤꯅ ꯅꯤꯡꯕ ꯅꯠꯇꯦꯕ꯫ ꯅꯣꯏꯅ ꯑꯁꯦꯡ ꯑꯃꯥꯡ ꯈꯥꯏꯗꯣꯛꯄꯩ ꯑꯗꯨꯗꯣ ꯇꯟꯕꯩ ꯅꯤꯡꯉꯤꯕ ꯅꯠꯇ꯭ꯔꯥ ꯅꯣꯏꯅ ꯇꯧꯔꯤꯗꯣ? ꯑꯗꯨꯅ ꯑꯩꯈꯣꯏꯒꯤ ꯕꯥꯏꯕꯜ ꯅꯠꯇ꯭ꯔꯒ ꯑꯩꯈꯣꯏꯒꯤ ꯆꯔꯆꯇ ꯀꯔꯦꯝꯅꯕꯗꯤ ꯇꯧꯔꯛꯀꯅꯣꯕ, ꯈꯪꯕ꯭ꯔꯥ? ꯅꯣꯏꯅ ꯑꯩꯈꯣꯏ ꯆꯔꯆꯇ ꯀꯔꯦꯝꯅꯔꯒ, ꯅꯨꯄꯥ ꯅꯨꯄꯥ ꯂꯨꯍꯣꯡꯅꯔꯒ, ꯅꯠꯇ꯭ꯔꯒ ꯆꯔꯆ ꯃꯩ ꯊꯥꯗꯣꯛꯑꯒ ꯕꯥꯏꯕꯜꯒ ꯀꯔꯦꯝꯅꯔꯒ ꯂꯝꯁꯤ ꯁꯤꯗꯣ, ꯍꯨꯏ ꯑꯗꯨꯃꯥꯏꯅ ꯄꯨꯝꯃꯒ ꯂꯝꯁꯤ ꯁꯤꯗꯣ ꯅꯣꯏ ꯈꯪꯗ꯭ꯔꯤꯕ꯭ꯔꯕ? ꯏꯄꯥ ꯖꯤꯖꯁ, ꯏꯄꯥ ꯖꯤꯖꯁ꯫ ꯀꯨꯀꯤꯁꯤꯡꯁꯦ ꯑꯝꯇꯪ ꯇꯨꯝꯅ ꯑꯝꯇꯪ ꯃꯥꯡꯍꯟꯖꯒꯦ꯫ ꯑꯗꯣ ꯉꯁꯤ ꯏꯄꯥ ꯖꯤꯁꯨꯅ ꯑꯝꯇꯪ ꯃꯇꯦꯡ ꯄꯥꯡꯕꯤꯌꯨ꯫ ꯏꯄꯥ ꯖꯤꯁꯨꯕꯨꯗꯤ ꯑꯩꯈꯣꯏꯅ ꯌꯥꯝꯅ ꯔꯦꯁꯄꯦꯛ ꯇꯧꯖꯩ꯫ ꯑꯗꯨꯒ ꯀꯨꯀꯤꯁꯤꯡꯗꯨꯗꯤ ꯑꯝꯇꯪ ꯇꯨꯝꯅ ꯑꯝꯇꯪ ꯃꯥꯡꯍꯟꯁꯤ꯫ ꯑꯗꯣ ꯉꯁꯤꯁꯦ ꯑꯩꯈꯣꯏꯒꯤ ꯁꯣꯝꯒꯤ ꯏꯕꯨꯡꯉꯣꯁꯤꯒ ꯁꯣꯝꯒꯤ ꯏꯕꯦꯝꯃꯁꯤꯒ ꯑꯩꯈꯣꯏꯒꯤ ꯄ꯭ꯔꯚꯨ ꯖꯤꯁꯨꯒꯤ ꯃꯃꯥꯡꯗ ꯂꯨꯍꯣꯡ ꯊꯣꯛꯀꯦ ꯇꯧꯕꯅꯤ꯫ ꯑꯗꯨꯅ ꯁꯣꯝꯒꯤ ꯏꯕꯨꯡꯉꯣꯁꯦ ꯏꯁꯥꯅ ꯌꯥꯔꯕ꯭ꯔꯥ? ꯌꯥꯔꯦ꯫ ꯌꯥꯔꯦ꯫ ꯁꯣꯝꯒꯤ ꯏꯕꯦꯝꯃꯗꯤ ꯌꯥꯔꯕ꯭ꯔꯥ? ꯌꯥꯔꯦ꯫ ꯌꯥꯖꯔꯦ꯫ ꯑꯗꯣ ꯑꯩꯈꯣꯏꯒꯤ ꯄ꯭ꯔꯚꯨ ꯖꯤꯁꯨꯒꯤ ꯃꯃꯤꯡꯗ ꯑꯩꯈꯣꯏꯒꯤ ꯏꯁꯤꯡꯁꯦ ꯊꯛꯑꯀꯥꯟꯗ ꯏꯕꯥꯅꯤ ꯑꯆꯦꯠꯄ ꯐꯤꯔꯦꯞ ꯂꯧꯕ ꯌꯥꯔꯦꯀꯣ? ꯌꯥꯔꯦ꯫ ꯑꯗꯩ ꯉꯁꯤ ꯍꯥꯏꯕ ꯅꯨꯃꯤꯠꯁꯤꯗꯒꯤ ꯄ꯭ꯔꯚꯨ ꯖꯤꯁꯨꯅ ꯀꯨꯀꯤ ꯇꯨꯝꯅ ꯃꯥꯡꯍꯟꯈꯤꯕ, ꯑꯗꯩ ꯇꯛꯊꯣꯛꯈꯤꯕ, ꯑꯗꯨꯒ ꯅꯕꯥꯅꯤ ꯑꯃꯨꯛꯅ ꯊꯨꯡꯅꯍꯟꯕ ꯑꯣꯏꯁꯅꯨꯀꯣ꯫ ꯆꯦꯞꯇꯔ ꯑꯗꯨ ꯑꯩ ꯈꯪꯗ꯭ꯔꯦ꯫ ꯅꯕꯥꯅꯤ ꯉꯁꯤ ꯊꯨꯡꯅꯔꯦ꯫ ꯑꯃꯦꯟ꯫ ꯑꯃꯦꯟ꯫ ꯏꯄꯥ ꯖꯤꯁꯨꯅ ꯀꯨꯀꯤ ꯃꯌꯥꯝ ꯀꯥꯎꯔꯒ ꯇꯥꯟꯊꯣꯛꯄꯤꯔꯛꯑꯣ꯫ ꯊꯃꯣꯏ ꯌꯥꯝ ꯐꯠꯇꯦ꯫ ꯁꯤꯗ ꯆꯦꯞꯇꯔ ꯑꯃ ꯌꯥꯎꯔꯦ꯫ ꯄꯥꯏꯔꯣ꯫ ꯑꯃꯦꯟ꯫ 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 ꯑꯗꯨꯅ ꯌꯥꯗꯩꯅꯔꯣ? ꯊꯝꯅꯥꯄꯣꯛꯄꯤ ꯍꯥꯏꯔꯤꯕ ꯆꯔꯆꯁꯦ ꯃꯩꯇꯩ ꯃꯌꯥꯝꯅ ꯂꯣꯏꯅ ꯀꯣꯏꯁꯤꯜꯂꯒ ꯂꯩꯕ ꯆꯔꯆꯅꯤ꯫ ꯑꯩꯈꯣꯏ ꯀꯨꯀꯤꯅ ꯅꯣꯏꯒꯤ ꯂꯥꯏ ꯀꯠꯂꯤꯕꯗꯣ ꯀꯧꯈꯥꯏ꯫ ꯀꯧꯈꯥꯏꯗꯗꯤ ꯊꯨꯑꯣ꯫ ꯀꯧꯈꯥꯏꯔꯤꯕ ꯃꯔꯝꯗꯣ ꯀꯧꯈꯥꯏꯕꯗꯤ ꯎꯈꯤꯗꯦꯕ꯫ ꯅꯪꯅ ꯀꯧꯈꯥꯏꯌꯦꯅ ꯇꯥꯏꯅꯔꯛꯑꯕꯅꯤꯅ ꯃꯔꯝꯗꯣ ꯑꯝꯇ ꯄꯤꯔꯛꯀꯦꯕ꯫ ꯀꯧꯈꯥꯏꯔꯤꯕ ꯃꯔꯝꯗꯣ ꯅꯪ ꯈꯪꯕ꯭ꯔꯥ? ꯅꯣꯏꯅ ꯂꯝꯇꯥ ꯊꯥꯡꯖꯅꯤꯅ ꯁꯔꯣꯏ ꯉꯔꯣꯏ ꯇꯥꯜꯂꯤꯕ ꯅꯨꯃꯤꯠꯇꯨꯗ ꯀꯨꯀꯤ ꯃꯥꯡꯉꯣ, ꯀꯨꯀꯤ ꯆꯠꯂꯣ, ꯀꯨꯀꯤ ꯁꯤꯈ꯭ꯔꯣ, ꯂꯝꯁꯤ ꯁꯤꯌꯣꯅ ꯅꯣꯏꯅ ꯀꯨꯀꯤꯕꯨ ꯇꯥꯜꯂꯕꯅꯤꯅ ꯃꯤꯑꯣꯏꯕ ꯑꯃꯅ ꯃꯤꯑꯣꯏꯕ ꯑꯃ ꯇꯨꯝꯅꯕ ꯅꯠꯇ꯭ꯔꯒ ꯃꯤꯑꯣꯏꯕ ꯑꯃꯒꯤ ꯃꯥꯡꯅꯕ ꯁꯤꯜꯂꯒ ꯀꯠꯂꯤꯕ ꯂꯥꯏꯗꯨꯕꯨ ꯀꯧꯈꯥꯏꯗꯦ꯫ ꯅꯣꯏ ꯅꯄꯥ ꯀꯔꯝꯕꯗꯅ? ꯅꯣꯏ ꯅꯃꯥꯏ ꯃꯊꯨ ꯇꯧꯗꯣꯏꯔꯕ? ꯑꯗꯨꯗ ꯀꯧꯈꯥꯏꯗꯨꯗꯤ ꯀꯔꯤꯕ? ꯀꯧꯈꯥꯏꯔꯤꯕ ꯐꯔꯤꯅꯤꯅꯦ꯫ ꯑꯩꯈꯣꯏꯅ ꯀꯧꯈꯥꯏ ꯃꯔꯝꯗꯣ ꯅꯣꯏꯒꯤ ꯙꯔꯃ ꯅꯠꯇ꯭ꯔꯒ ꯅꯣꯏꯅ ꯅꯤꯡꯉꯤꯕ ꯂꯥꯏ ꯅꯠꯇ꯭ꯔꯒ ꯅꯣꯏꯅ ꯁꯣꯜꯂꯤꯕ ꯂꯥꯏꯗꯣ ꯎꯁꯤꯠꯇꯕꯒꯤ ꯀꯧꯈꯥꯏꯕ ꯅꯠꯇꯦꯕ꯫ ꯁꯣꯜꯂꯤꯕ ꯃꯔꯝ ꯅꯠꯇ꯭ꯔꯒ ꯁꯣꯜꯂꯤꯕ ꯅꯣꯏꯅ ꯇꯧꯔꯤꯕ ꯃꯑꯣꯡꯗꯣ ꯆꯨꯝꯗꯕꯒꯤ ꯀꯧꯈꯥꯏꯅꯦꯕ꯫ ꯑꯗꯣ ꯍꯥꯟꯅ ꯍꯥꯏꯔꯛꯑꯣ꯫ ꯑꯗꯣ ꯍꯥꯟꯅ ꯈꯪꯖꯧꯕ꯫ ꯑꯗꯨ ꯈꯪꯗꯅ ꯀꯄꯦꯠ ꯀꯄꯦꯠ ꯉꯥꯡꯉꯛꯀꯅꯣꯕ, ꯈꯪꯕ꯭ꯔꯥ? ꯑꯗꯨ ꯈꯪꯗ꯭ꯔꯗꯤꯅꯦ ꯀꯥꯇꯨ ꯀꯥꯔꯟ ꯉꯥꯡꯉꯛꯀꯅꯣꯕ꯫ ꯑꯗꯨꯒ ꯅꯣꯏꯒꯤ ꯈ꯭ꯔꯤꯁꯇꯤꯌꯥꯟꯁꯦ ꯈ꯭ꯔꯤꯁꯇꯤꯌꯥꯟ ꯑꯇꯩ ꯑꯇꯣꯞꯄ ꯃꯥꯟꯅꯗꯦ꯫ ꯑꯩꯈꯣꯏ ꯈ꯭ꯔꯤꯁꯇꯤꯌꯥꯟꯒꯤ ꯋꯥ ꯅꯊꯧ ꯂꯩꯇꯦ, ꯈꯪꯕ꯭ꯔꯥ? ꯑꯩꯈꯣꯏꯅ ꯅꯤꯡꯉꯤꯕ ꯏꯁꯣꯔ, ꯑꯩꯈꯣꯏꯅ ꯅꯤꯡꯉꯤꯕ ꯂꯥꯏꯒꯤ, ꯑꯩꯈꯣꯏꯅ ꯆꯠꯂꯤꯕ ꯙꯔꯃꯁꯦ ꯅꯪ ꯅꯊꯧ ꯀꯩꯝ ꯂꯩꯇꯦ ꯍꯥꯏꯔꯛꯀꯅꯨ꯫ ꯅꯋꯥ ꯂꯧꯗꯦ꯫ ꯑꯗꯨꯒꯨꯝꯕꯗꯤ ꯉꯥꯡꯉꯛꯀꯅꯨ꯫ ꯀꯨꯀꯤꯅ ꯅꯤꯡꯉꯤꯕ ꯂꯥꯏ, ꯀꯨꯀꯤꯅ ꯅꯤꯡꯉꯤꯕ ꯏꯁꯣꯔꯒꯤ ꯃꯔꯝꯗꯅꯦ ꯅꯪ ꯋꯥ ꯑꯝꯇ ꯉꯥꯡꯉꯛꯀꯅꯨ꯫ ꯅꯋꯥ ꯂꯧꯗꯦ꯫ ꯁꯤꯁꯤ ꯍꯥꯟꯅ ꯈꯪꯖꯧꯕ꯫ ꯉꯥꯡꯉꯛꯀꯅꯨ, ꯍꯥꯏꯔꯛꯀꯅꯨ꯫ ꯑꯗꯨꯅ ꯐꯔꯦ꯫ ꯂꯥꯏꯅꯤꯡ ꯂꯥꯏꯁꯣꯟꯒꯤ ꯋꯥꯁꯤ ꯉꯥꯡꯅꯔꯣꯏꯁꯦꯕ, ꯈꯪꯕ꯭ꯔꯥ? ꯃꯤꯑꯣꯏꯕ ꯑꯃꯒ ꯃꯤꯑꯣꯏꯒ ꯑꯃ ꯂꯥꯟꯗꯥꯅꯕꯁꯦ, ꯂꯥꯟꯊꯦꯡꯅꯕ ꯃꯔꯝꯁꯤꯗꯅꯦ, ꯂꯥꯏꯅꯤꯡ ꯂꯥꯏꯁꯣꯟꯒꯤ ꯋꯥꯗꯤ ꯄꯨꯁꯜꯂꯣꯏꯁꯦꯕ꯫ ꯑꯗꯨꯗꯣ ꯈꯪꯉꯣꯕ꯫ ꯑꯗꯨꯒ ꯑꯗꯨꯗ ꯇꯣꯛꯅꯔꯁꯦ꯫ ꯂꯥꯏꯅꯤꯡ ꯂꯥꯏꯁꯣꯟꯒꯤ ꯋꯥꯁꯦ ꯑꯩ ꯀꯩꯝ ꯍꯥꯏꯅꯤꯡꯗꯦ, ꯌꯥꯝ ꯍꯥꯏꯅꯤꯡꯗꯦ꯫ ꯑꯗꯨꯗꯨꯒ ꯅꯪꯅ ꯇꯥꯡ 3ꯒꯤ ꯄꯤꯁ ꯔꯦꯂꯤ ꯆꯠꯂꯒ ꯅꯣꯡꯃꯩ ꯌꯥꯜꯂꯦ ꯍꯥꯏꯅꯦꯕ꯫ ꯍꯣꯏ꯫ ꯄꯤꯁ ꯔꯦꯂꯤ ꯆꯠꯂꯤꯕ ꯅꯨꯃꯤꯠ ꯇꯥꯡ 3, ꯃꯦ ꯇꯥꯡ 3ꯗꯨꯗ ꯄꯤꯁ ꯔꯦꯂꯤ ꯂꯝꯀꯥꯗ ꯆꯠꯂꯦꯕ꯫ ꯑꯗꯨ ꯅꯨꯃꯤꯠꯇ ꯄꯤꯁ ꯔꯦꯂꯤ ꯆꯠꯂꯤꯕ ꯅꯨꯃꯤꯠꯇꯨꯗ ꯀꯅꯥꯒꯨꯝꯕ ꯅꯣꯏ ꯅꯄꯥ ꯀꯔꯝꯕꯗ ꯅꯣꯡꯃꯩ ꯌꯥꯟꯒꯦꯕ, ꯍꯥ? ꯀꯔꯝꯕꯗꯅ ꯅꯣꯡꯃꯩ ꯌꯥꯟꯒꯦ? ꯅꯪ ꯄ꯭ꯔꯨꯐ ꯑꯝꯇ ꯄꯤꯔꯛꯑꯣꯅꯦ꯫ ꯅꯣꯡꯃꯩ ꯌꯥꯜꯂꯤꯕꯗ ꯀꯅꯥꯅꯣ ꯑꯝꯇ ꯍꯥꯏꯔꯛꯑꯣꯅꯦꯕ꯫ ꯀꯅꯥꯅ ꯅꯣꯡꯃꯩ ꯌꯥꯟꯒꯦ? ꯄꯤꯁ ꯔꯦꯂꯤ ꯆꯠꯂꯨꯗꯅ ꯅꯣꯏ ꯅꯃꯥꯏ ꯃꯊꯨ ꯀꯃꯥꯏꯅ ꯅꯣꯡꯃꯩ ꯌꯥꯟꯗꯣꯏꯅꯣꯕ, ꯍꯥ? ꯑꯩꯈꯣꯏꯅ ꯆꯠꯂꯤꯕ ꯅꯨꯃꯤꯠꯇꯣ ꯀꯨꯀꯤꯗꯪ ꯅꯠꯇꯦ ꯑꯗꯨ ꯅꯨꯃꯤꯠꯇ ꯄꯤꯁ ꯔꯦꯂꯤ ꯆꯠꯂꯤꯗꯣ, ꯈꯪꯕ꯭ꯔꯥ? ꯇꯥꯏꯅꯐꯝ ꯂꯩꯗꯅ ꯀꯨꯀꯤꯗ ꯅꯣꯏꯅ ꯇꯥꯏꯅꯩꯗꯣ, ꯑꯗꯨꯗꯣ ꯇꯣꯛꯄꯤꯔꯣꯕ꯫ ꯈꯪꯕ꯭ꯔꯥ? ꯑꯗꯨ ꯅꯨꯃꯤꯠꯇ ꯄꯤꯁ ꯔꯦꯂꯤ ꯆꯠꯂꯤꯗꯣ ꯖꯥꯇꯤ ꯑꯇꯩ ꯇ꯭ꯔꯥꯏꯕꯦꯜ ꯂꯣꯏꯅꯅꯤ꯫ ꯀꯨꯀꯤꯒꯤ ꯃꯃꯤꯡꯗ ꯑꯩꯈꯣꯏꯅ ꯄꯤꯁ ꯔꯦꯂꯤ ꯆꯠꯄ ꯅꯠꯇꯤꯌꯦ, ꯇ꯭ꯔꯥꯏꯕꯦꯜꯒꯤ ꯃꯃꯤꯡꯗ꯫ ꯇ꯭ꯔꯥꯏꯕꯦꯜ ꯑꯣꯏ ꯉꯝꯗꯅ ꯇ꯭ꯔꯥꯏꯕꯦꯜꯗ ꯇꯥꯏꯅꯔꯛꯀꯅꯣꯕ, ꯈꯪꯕ꯭ꯔꯥ? ꯅꯄꯨꯟꯁꯤꯗ ꯑꯣꯏ ꯐꯪꯉꯣꯏꯕ꯫ ꯍꯥꯎꯊꯨ ꯑꯗꯨ ꯑꯗꯥ ꯇꯧꯔ ꯅꯣꯏꯅ ꯌꯥꯝ ꯀꯔꯦꯝꯅꯈꯤꯕ, ꯌꯥꯝ ꯎꯁꯤꯠꯇꯕ ꯅꯠꯇ꯭ꯔꯕ? ꯍꯧꯖꯤꯛ ꯅꯣꯏ ꯅꯃꯥꯏ ꯃꯊꯨ ꯇꯧꯕꯒꯤ ꯇ꯭ꯔꯥꯏꯕꯦꯜ ꯌꯥꯝ ꯑꯣꯟꯅꯤꯡꯉꯛꯏꯔꯣꯕ? ꯇ꯭ꯔꯥꯏꯕꯦꯜ ꯑꯣꯜꯂꯒ ꯀꯔꯤ ꯀꯥꯟꯅꯕ ꯐꯪꯉꯒꯦ ꯑꯃꯨꯛ? ꯍꯥ? ꯂꯝꯖꯥ ꯁꯔꯥꯖꯥ, ꯍꯨꯏꯊꯨ, ꯃꯤꯅꯥꯏꯆꯥ꯫ ꯍꯥ? ꯇ꯭ꯔꯥꯏꯕꯦꯜ ꯑꯣꯏꯕꯒꯤ ꯄ꯭ꯔꯣꯐꯤꯠ ꯅꯣꯏꯅ ꯀꯔꯤ ꯍꯥꯏꯇꯥꯔꯦ? ꯇ꯭ꯔꯥꯏꯕꯦꯜ ꯑꯣꯏꯕꯒꯤ ꯑꯣꯄꯣꯔꯆꯨꯅꯤꯇꯤ ꯀꯔꯤ ꯀꯔꯤ ꯑꯃꯨꯛ ꯎꯔꯨꯔꯕ꯭ꯔꯕ? ꯁꯦꯡꯁꯟ ꯈꯔ ꯌꯥꯝ ꯂꯥꯛꯑꯕ ꯇ꯭ꯔꯥꯏꯕꯦꯜꯒꯤ? ꯅꯣꯏꯅ ꯍꯧꯖꯤꯛꯇ ꯀꯟꯅ ꯇ꯭ꯔꯥꯏꯕꯦꯜ ꯑꯣꯟꯈꯠꯅꯤꯡꯉꯤꯁꯦ, ꯍꯥ? ꯑꯣꯟꯅꯤꯡꯉꯛꯏꯁꯦ ꯑꯗꯨꯒꯤ ꯁꯦꯡꯁꯟ ꯂꯥꯛꯑꯕ꯭ꯔꯕ? ꯅꯣꯛꯅꯤꯡꯉꯦ꯫ ꯃꯤꯅꯥꯏ ꯃꯆꯥ꯫ ꯅꯊꯤꯕꯣꯡꯗꯣ ꯆꯥꯒꯦ ꯍꯥꯟꯅ ꯆꯥꯊꯣꯛꯑꯣꯅꯦ ꯅꯣꯏ꯫ ꯍꯥ? ꯑꯗꯨꯒ ꯂꯥꯏꯔꯤ, ꯑꯩꯈꯣꯏꯅ ꯀꯨꯀꯤꯗꯪ ꯅꯠꯇꯦꯀꯣ, ꯑꯗꯨ ꯅꯨꯃꯤꯠꯇ ꯔꯦꯂꯤ ꯆꯠꯂꯤꯗꯣ꯫ ꯑꯣꯜ ꯇ꯭ꯔꯥꯏꯕꯦꯜꯒꯤ ꯃꯃꯤꯡꯗꯅꯦ ꯑꯩꯈꯣꯏꯅ ꯔꯦꯂꯤ ꯆꯠꯂꯤꯗꯣ꯫ ꯑꯗꯨꯗꯨꯒ ꯅꯣꯡꯃꯩ ꯌꯥꯜꯂꯤ, ꯅꯪꯅ ꯍꯥꯏꯔꯤꯕꯗꯣ ꯅꯣꯡꯃꯩ ꯌꯥꯜꯂꯤꯗꯣ ꯀꯔꯝꯕꯗ ꯅꯣꯡꯃꯩ ꯌꯥꯟꯒꯦ ꯑꯝꯇ ꯄꯨꯊꯣꯔꯛꯑꯣ꯫ ꯈꯪꯕ꯭ꯔꯥ? ꯌꯨꯝ ꯃꯩ ꯊꯥꯕꯒꯤ ꯋꯥꯒ ꯍꯥꯏꯔꯗꯤꯅꯦ, ꯌꯨꯝ ꯃꯩ ꯊꯥꯕ ꯅꯠꯇ꯭ꯔꯒ ꯑꯗꯨ ꯅꯪꯅ ꯍꯥꯏꯔꯤꯕ ꯌꯨꯝ ꯊꯨꯒꯥꯏꯕ ꯈꯣꯠꯄ ꯇꯧꯕꯒꯤꯗꯣ, ꯑꯗꯨꯒ ꯍꯥꯏꯅꯔꯛꯑꯗꯤꯅꯦ, ꯅꯣꯏꯅ ꯍꯥꯟꯅ ꯍꯧꯔꯛꯑꯣ꯫ ꯈꯪꯕ꯭ꯔꯥ? ꯀꯨꯀꯤ ꯃꯆꯥ ꯆꯦꯜꯂꯦ! ꯀꯨꯀꯤ ꯃꯆꯥ ꯆꯦꯜꯂꯦ! ꯆꯥꯛꯊꯣꯛ! ꯆꯥꯛꯊꯣꯛ! ꯀꯨꯀꯤ ꯃꯆꯥ ꯆꯦꯜꯂꯦ! ꯆꯥꯛꯊꯣꯛ! ꯑꯁꯣꯝꯗꯩ ꯅꯨꯡ ꯂꯪꯉꯛꯏꯕ, ꯃꯅꯨꯡꯗꯩ ꯐꯣꯝꯗꯣꯔꯛꯏꯌꯦ꯫ ꯌꯨꯝ ꯊꯨꯒꯥꯏꯔꯒ ꯇꯧꯔꯤꯕ ꯈꯣꯠꯂꯤꯕ ꯃꯌꯥꯝꯗꯣ ꯂꯣꯏꯅ ꯄ꯭ꯔꯨꯐ ꯂꯩꯌꯦꯕ꯫ ꯑꯗꯨꯗꯣ ꯍꯥꯟꯅ ꯍꯥꯏꯅꯁꯦꯕ, ꯈꯪꯕ꯭ꯔꯥ? ꯅꯣꯏꯒꯨꯝꯕ ꯆꯤꯟ ꯊꯤꯕ ꯑꯣꯏꯗꯕ ꯑꯗꯨ ꯅꯠꯇ꯭ꯔꯒ, ꯈꯪꯗꯦꯗ꯫ ꯅꯣꯏꯒꯤ ꯙꯔꯃ, ꯅꯣꯏ ꯅꯤꯡꯉꯤꯕ ꯂꯥꯏꯗꯨꯗ ꯅꯣꯏꯒꯤ ꯑꯣꯏꯗ ꯄꯥꯗꯕ ꯉꯥꯡꯉꯨ, ꯍꯨꯔꯥꯜꯂꯨ, ꯅꯠꯇ꯭ꯔꯒ ꯃꯤ ꯍꯥꯠꯂꯨ, ꯅꯨꯄꯤꯕꯨ ꯏꯖꯠ ꯃꯥꯡꯍꯜꯂꯨ, ꯅꯨꯄꯤꯕꯨ ꯔꯦꯞ ꯇꯧ ꯍꯥꯏꯕꯁꯤꯡꯁꯦ ꯅꯣꯏ ꯙꯔꯃꯗ ꯂꯣꯏ ꯌꯥꯎꯔꯝꯃꯅꯤꯅꯦ꯫ ꯂꯣꯏ ꯌꯥꯎꯖꯥꯠꯅꯦ ꯅꯣꯏꯒꯤꯁꯦ꯫ ꯑꯣꯏꯗ ꯄꯥꯗꯕ ꯉꯥꯡꯕꯒꯤ ꯑꯌꯥꯕ ꯂꯣꯏ ꯌꯥꯎꯔꯝꯃꯅꯤ ꯅꯣꯏ ꯙꯔꯃꯗꯨꯗ꯫ ꯅꯠꯇ꯭ꯔꯣ? ꯅꯣꯏꯅ ꯂꯣꯏ, ꯉꯁꯤ ꯐꯥꯎ ꯅꯣꯏꯅ ꯇꯧꯔꯤ ꯃꯌꯥꯝꯁꯦ ꯑꯣꯏꯗ ꯄꯥꯗꯕ ꯉꯥꯡꯕꯒꯤ ꯑꯌꯥꯕ ꯅꯣꯏꯒꯤ ꯙꯔꯃꯗꯨꯗ ꯌꯥꯎꯔꯝꯃꯅꯦꯕ꯫ ꯑꯗꯨꯗꯤ ꯅꯠꯇ꯭ꯔꯦ ꯉꯁꯤ ꯐꯥꯎ ꯅꯣꯏꯅ ꯇꯧꯔꯤ ꯃꯑꯣꯡꯁꯦ꯫ ꯂꯣꯟꯆꯣꯞꯀꯤ ꯋꯥꯁꯦ ꯍꯥꯏꯔꯛꯀꯅꯨ꯫ ꯅꯪꯅ ꯉꯥꯡꯉꯤ ꯃꯌꯥꯝꯗꯣ꯫ ꯑꯗꯨꯒ ꯀꯨꯀꯤ ꯅꯨꯄꯥ NRC ꯑꯗꯨ ꯑꯗꯥ꯫ ꯍꯣꯏ, ꯅꯣꯏꯒꯤꯗꯣ ꯒꯣꯚꯔꯟꯃꯦꯟ ꯄꯋꯥꯔꯒꯤ ꯔꯤꯂꯥꯏ ꯇꯧꯔꯒꯅꯦ ꯇꯧꯔꯛꯀꯅꯨ, ꯈꯪꯕ꯭ꯔꯥ? ꯒꯣꯚꯔꯟꯃꯦꯟ ꯑꯦꯝꯄ꯭ꯂꯣꯌꯤ ꯑꯃꯗ ꯍꯥꯠꯀꯅꯤ ꯍꯥꯏꯔꯤꯕꯗꯨꯒꯤ ꯇꯦꯔꯣꯔꯤꯁꯅꯦꯕ꯫ ꯇꯦꯔꯣꯔꯤꯁꯀꯤ ꯃꯤꯅꯤꯡ ꯈꯪꯕ꯭ꯔꯥꯕ? ꯅꯣꯏꯒꯤꯅꯦ, ꯌꯦꯟ ꯀꯛꯄ ꯃꯤ ꯅꯠꯇ꯭ꯔꯒ ꯕꯖꯥꯔꯗ ꯍꯤꯟꯖꯥꯡ ꯅꯥꯄꯤ ꯈꯔ ꯌꯣꯜꯂꯒꯅꯦ, ꯍꯧꯖꯤꯛ ꯌꯨꯅꯤꯐꯣꯔꯝ ꯈꯔ ꯁꯦꯠꯆꯜꯂꯒꯅꯦ, ꯁ꯭ꯇꯦꯠ ꯐꯣꯔꯁꯅꯦ ꯍꯥꯏꯔꯤꯕ ꯃꯌꯥꯝꯗꯣ, ꯑꯗꯨꯝꯗꯤ ꯊꯣꯛꯂꯛꯀꯅꯨ꯫ ꯀꯔꯦꯝꯅꯕꯗꯣ ꯅꯣꯏ ꯑꯣꯏꯅ, ꯈꯪꯕ꯭ꯔꯥ? ꯍꯥꯠꯀꯅꯤ ꯍꯥꯏꯔꯤ꯫ ꯀꯔꯤꯅꯣ? ꯑꯣꯏꯗ ꯄꯥꯗꯕ ꯇꯧꯗꯕ ꯃꯤꯗꯣ ꯍꯥꯠꯀꯅꯤ ꯍꯥꯏꯗꯤ ꯀꯅꯥꯗ ꯇꯧꯗꯣꯏꯕ? ꯀꯅꯥꯗ ꯍꯥꯏꯗꯣꯏꯕ? ꯈꯨꯁꯤꯅꯤ ꯀꯩꯅꯣ꯫ ꯄꯥꯝꯃꯗꯤ ꯍꯥꯠꯀꯅꯤ ꯍꯥꯏꯅꯤ, ꯄꯥꯝꯃꯗꯤ ꯃꯉꯛ ꯀꯛꯀꯅꯤ ꯍꯥꯏꯅꯤ꯫ ꯅꯊꯧ ꯀꯩ ꯂꯩꯒꯦ? ꯍꯥꯏꯅꯤꯡ ꯍꯥꯏꯅꯤ꯫ ꯅꯋꯥ ꯂꯧꯗꯦ꯫ ꯊꯨ ꯅꯨꯄꯤ꯫